ꯀꯣꯡꯒ꯭ꯔꯦꯁꯅ ꯄꯦꯇ꯭ꯔꯣꯜꯒꯤ, ꯃꯔꯨꯑꯣꯏꯅ ꯐꯨꯑꯦꯜ, ꯄꯦꯇ꯭ꯔꯣꯜ ꯑꯃꯗꯤ ꯗꯤꯖꯜꯒꯤ ꯃꯃꯜ ꯍꯦꯟꯒꯠꯄꯒꯤ ꯃꯇꯥꯡꯁꯦ ꯑꯆꯧꯕ ꯏꯁꯨ ꯑꯃ ꯑꯣꯏ꯫ ꯃꯅꯤꯄꯨꯔꯗ ꯂꯨꯄꯥ 109 ꯁꯝꯊꯤꯡ, ꯆꯞ ꯆꯥꯕ ꯄꯩꯁꯥꯗꯨ ꯀꯥꯎꯔꯦ, ꯃꯗꯨ ꯌꯧꯈ꯭ꯔꯕꯅꯤ꯫ ꯑꯗꯨꯝ ꯑꯇꯩ ꯑꯇꯣꯞꯄ ꯁ꯭ꯇꯦꯠꯀ ꯌꯦꯡꯅꯔꯨꯕꯗ ꯑꯩꯈꯣꯏ ꯃꯅꯤꯄꯨꯔꯅ ꯑꯗꯨꯝ ꯊꯥꯎꯒꯤ ꯃꯃꯜꯁꯤ ꯍꯦꯟꯕꯅ ꯃꯔꯝ ꯑꯣꯏꯔꯀꯥꯟꯗ ꯇꯣꯉꯥꯟ ꯇꯣꯉꯥꯟꯕ ꯑꯩꯈꯣꯏ ꯍꯥꯏꯋꯦꯗ ꯆꯠꯂꯤꯕ, ꯅꯦꯁꯅꯦꯜ ꯍꯥꯏꯋꯦꯗ ꯆꯠꯂꯤꯕ ꯒꯥꯔꯤ ꯑꯆꯧ ꯑꯆꯧꯕꯁꯤꯡꯁꯤ, ꯇꯥꯇꯥ ꯒꯥꯔꯤꯗꯒꯤ ꯀꯩꯗꯒꯤ ꯇ꯭ꯔꯛ ꯄꯨꯕ ꯃꯌꯥꯝꯁꯤꯡꯁꯤ ꯑꯩꯈꯣꯏ ꯃꯦꯘꯥꯂꯌꯥꯗꯒꯤ ꯊꯥꯎ ꯍꯥꯜꯂꯦ, ꯁꯣꯝꯗꯒꯤ ꯊꯥꯎ ꯍꯥꯟꯗ꯭ꯔꯦꯅ ꯃꯃꯥꯡꯗꯁꯨ ꯏꯁꯨ ꯂꯩꯈꯤꯕꯅꯤ꯫ ꯊꯥꯎꯒꯤ ꯃꯃꯜ ꯍꯦꯟꯒꯠꯂꯛꯄ ꯑꯗꯨꯒ ꯐꯨꯑꯦꯜꯒꯤ ꯃꯃꯜ ꯍꯦꯟꯒꯠꯂꯛꯄꯁꯤꯗ ꯑꯩꯈꯣꯏ ꯃꯃꯥꯡꯗ ꯁꯤꯗꯒꯤ ꯄꯩꯁꯥ ꯑꯍꯦꯟꯕꯗꯨ ꯂꯧꯔꯀꯥꯟꯗ ꯑꯩꯈꯣꯏ ꯀꯣꯚꯤꯗ-19ꯒꯤ ꯍꯤꯗꯥꯛ ꯄꯤꯔꯤꯕ, ꯚꯦꯛꯁꯤꯟꯒꯤ ꯀꯔꯤꯒꯤ ꯃꯌꯥꯝꯁꯤꯗ ꯇꯧꯕꯅꯤ ꯈꯣꯠꯄꯅꯤ ꯍꯥꯏꯕ ꯋꯥꯐꯝꯁꯨ ꯐꯣꯡꯗꯣꯛꯈꯤꯕ ꯂꯩ꯫ ꯊꯥꯎꯒꯤ ꯃꯃꯜ ꯍꯦꯟꯒꯠꯄꯁꯤꯒꯤ ꯑꯆꯧꯕ ꯑꯗꯨꯝ ꯏꯁꯨ ꯑꯃ ꯂꯩ꯫ ꯑꯗꯣ ꯑꯣꯖꯥ, ꯁ꯭ꯋꯥꯏꯁꯤꯗ ꯊꯥꯎꯒꯤ ꯃꯃꯜ ꯍꯦꯟꯒꯠꯂꯛꯄ ꯃꯇꯥꯡꯁꯤꯗ ꯑꯣꯖꯥ, ꯑꯦꯖ ꯑꯦ ꯏꯀꯣꯅꯣꯃꯤꯁ ꯑꯃ ꯑꯣꯏꯅ ꯑꯣꯖꯥ ꯀꯃꯥꯏꯅ ꯌꯦꯡꯕꯤ? ꯑꯩꯈꯣꯏꯗ ꯅꯨꯡꯉꯥꯏꯇ꯭ꯔꯤꯁꯤ ꯏꯟꯗꯤꯌꯥꯗ ꯇꯦꯛꯁꯁꯤ, ꯔꯦꯚꯤꯅ꯭ꯌꯨꯁꯤ ꯀꯃꯥꯏꯅ ꯇꯧꯗꯅ ꯑꯩꯈꯣꯏ ꯁꯤꯁꯇꯦꯝ ꯑꯃꯒꯤ ꯃꯇꯨꯡ ꯏꯟꯅ ꯂꯥꯛꯅꯅꯕ ꯐꯖꯅ ꯁꯦꯝꯒꯠꯀꯗꯒꯦ ꯍꯥꯏꯕꯁꯤꯗ ꯃꯥꯏ ꯑꯣꯟꯁꯤꯟꯗꯕ ꯃꯥꯜꯂꯤ꯫ ꯈ꯭ꯋꯥꯏꯗꯒꯤ ꯔꯦꯚꯤꯅ꯭ꯌꯨ ꯇꯦꯛꯁ ꯂꯧꯔꯤꯕ ꯄꯣꯠꯁꯤ ꯌꯨꯒ ꯊꯥꯎꯒꯅꯦꯕ꯫ ꯌꯨꯒ ꯊꯥꯎꯒꯗꯒꯤ ꯇꯦꯛꯁ ꯂꯧꯈꯠꯂꯒ ꯁꯣꯝꯗ ꯌꯦꯡꯕ ꯅꯨꯡꯉꯥꯏꯇ꯭ꯔꯦ ꯍꯥꯏꯇꯥꯔꯦ꯫ ꯃꯁꯤ ꯅꯠꯇꯕ ꯔꯦꯚꯤꯅ꯭ꯌꯨ ꯁꯤꯁꯇꯦꯝꯁꯤ ꯑꯩꯈꯣꯏꯗ ꯀꯃꯥꯏꯅ ꯇꯧꯗꯅ ꯌꯨꯒ ꯊꯥꯎꯒꯁꯤ ꯅꯠꯇꯕ, ꯊꯥꯎꯁꯤ ꯌꯨꯗꯨꯅ ꯇꯣꯉꯥꯟꯈ꯭ꯔꯦ, ꯂꯧꯒꯦꯁꯨ ꯂꯧꯕꯤꯔꯣ꯫ ꯑꯗ ꯊꯥꯎꯁꯤꯗꯤ ꯏꯀꯣꯅꯣꯃꯤꯗꯨꯒꯤ ꯐꯪꯁꯅꯤꯡꯗ ꯊꯕꯛ ꯄꯣꯠꯆꯩ ꯄꯨꯊꯣꯛ ꯄꯨꯁꯤꯟꯒꯤ, ꯑꯗꯩ ꯊꯕꯛ ꯇꯧꯊꯣꯛ ꯇꯧꯁꯤꯟꯒꯤ, ꯄ꯭ꯔꯗꯛꯁꯟꯒꯤ, ꯀꯟꯖꯝꯁꯟꯒꯤ ꯑꯦꯛꯇꯤꯚꯤꯇꯤ, ꯂꯧ ꯎꯕꯒꯤ ꯑꯣꯏꯔꯁꯨ ꯑꯃꯁꯨ ꯌꯥꯝꯅ ꯃꯔꯤ ꯂꯩꯅꯕ ꯄꯣꯠ ꯑꯣꯏꯕꯅꯤꯅ, ꯐꯨꯑꯦꯜꯁꯤꯗ ꯂꯧꯔꯤꯕ, ꯋꯦꯜ, ꯒ꯭ꯂꯣꯕꯦꯜꯂꯤ ꯍꯦꯟꯒꯠꯂꯦ, ꯑꯗꯨꯒ ꯃꯁꯤ ꯊꯥꯗꯣꯛꯅꯕꯁꯨ ꯇꯧꯔꯤ꯫ ꯑꯗꯣ ꯏꯟꯗꯤꯌꯥꯗꯤ ꯉꯝꯃꯣꯏ ꯍꯥꯏꯔꯤ꯫ 2050ꯗ ꯊꯥꯎꯁꯤ ꯁꯤꯒꯨꯝꯕꯁꯤ ꯁꯤꯖꯤꯟꯅꯔꯒ ꯊꯣꯛꯍꯜꯂꯤꯕ ꯄꯣꯂꯨꯁꯟꯁꯤ ꯑꯩꯈꯣꯏ ꯅꯦꯠꯇ ꯖꯤꯔꯣꯗ 2050ꯗ ꯄ꯭ꯔꯤꯊꯤꯕꯤ ꯄꯨꯝꯕ ꯇꯧꯅꯅꯕ ꯍꯌꯦꯡ ꯇꯥꯡ 7ꯇ ꯉꯁꯥꯏꯒꯤ ꯇꯧꯒꯗꯧꯔꯤꯕ ꯒ꯭ꯂꯥꯁꯒꯣ ꯀꯟꯐꯔꯦꯟꯁꯇ ꯄ꯭ꯔꯤꯊꯤꯕꯤꯒꯤ ꯂꯣꯏꯅꯃꯛꯅ ꯄ꯭ꯔꯦꯁꯔ ꯇꯧꯔꯒ ꯇꯧꯔꯦꯕ꯫ ꯏꯟꯗꯤꯌꯥꯗꯤ ꯃꯗꯨ ꯉꯝꯃꯣꯏ ꯍꯥꯏꯗꯣꯔꯤꯑꯕ꯫ ꯑꯗ ꯂꯥꯛꯏꯕ ꯄꯣꯠꯇꯤ ꯉꯁꯥꯏꯒꯤ ꯁꯣꯝꯗꯅ ꯊꯥꯎ ꯈꯣꯝꯒꯠꯂꯦ ꯍꯥꯏꯔꯒꯗꯤ ꯅꯨꯡꯇꯤꯒꯤ ꯃꯥꯡꯗ ꯂꯩꯔꯤꯕ ꯅ꯭ꯌꯨꯁꯄꯦꯄꯔꯁꯤꯡꯗꯨꯗ ꯅꯨꯡꯇꯤꯖꯥꯒꯤ ꯊꯣꯛꯂꯛꯏꯕ ꯑꯦꯗꯚꯔꯇꯤꯁꯃꯦꯟꯗꯨꯕꯨ ꯂꯩꯉꯥꯛꯀꯤ ꯊꯕꯛꯀꯤ ꯅꯠꯇꯕ, ꯑꯁ, ꯑꯗꯨ ꯇꯧꯔꯦ, ꯑꯗꯥ ꯇꯧꯔꯦ, ꯃꯤ ꯃꯤꯒꯤ ꯑꯦꯗꯚꯔꯇꯤꯁꯃꯦꯟ, ꯃꯤ ꯃꯤ ꯐꯝ ꯄꯥꯏꯔꯤꯕ, ꯂꯩꯉꯥꯛ ꯄꯥꯏꯔꯤꯕ ꯃꯤꯁꯤꯡꯗꯨꯒꯤ ꯃꯁꯥ ꯃꯁꯥꯒꯤ, ꯋꯦꯜ, ꯏꯖꯠꯇꯨ ꯍꯦꯟꯒꯠꯅꯅꯕ ꯑꯦꯗꯚꯔꯇꯤꯁꯃꯦꯟꯗꯤ ꯅꯨꯡꯇꯤꯒꯤ ꯑꯦꯗꯚꯔꯇꯤꯁꯃꯦꯟꯗ ꯐ꯭ꯔꯟꯠ ꯄꯦꯖꯇ ꯆꯥꯎ ꯆꯥꯎ ꯊꯣꯛꯂꯛꯑꯦꯕ꯫ ꯃꯗꯨ ꯀꯣꯚꯤꯗ ꯊꯦꯡꯅꯕ ꯅꯠꯇꯦꯀꯣ, ꯄꯩꯁꯥꯗꯨ ꯂꯥꯟꯅ ꯁꯤꯖꯤꯟꯅꯕꯅꯦꯕ꯫ ꯍꯥꯏꯔꯨꯕꯗꯤ ꯌꯥꯄꯣꯟꯇꯦ꯫ ꯑꯗꯨꯒ ꯁꯣꯝꯗꯅ ꯊꯥꯎ ꯃꯃꯜ ꯍꯦꯟꯒꯠꯍꯟꯒꯅꯤ, ꯌꯨꯒꯤ ꯇꯈꯠꯇꯅ ꯇꯦꯛꯁ ꯂꯧꯒꯅꯤ, ꯑꯗꯒꯤ ꯊꯥꯗꯔꯤꯕ ꯄꯣꯠꯇꯨꯅ, ꯑꯗꯨꯒꯨꯝꯕ ꯄꯣꯠꯇꯨꯗ ꯑꯦꯕ꯭ꯔꯤ ꯅ꯭ꯌꯨꯁꯄꯦꯄꯔꯗ ꯊꯣꯛꯂꯛꯏꯕ ꯑꯦꯗꯚꯔꯇꯤꯁꯃꯦꯟꯁꯤ ꯃꯍꯧꯁꯥ ꯅꯠꯇꯕ ꯃꯑꯣꯡꯗ, ꯃꯃꯥꯡꯉꯩꯒ ꯃꯥꯟꯅꯗꯕ ꯃꯑꯣꯡꯗ ꯅ꯭ꯌꯨꯁꯄꯦꯄꯔ ꯈꯨꯗꯤꯡꯃꯛꯇ ꯐ꯭ꯔꯟꯠ ꯄꯦꯖꯇ ꯐꯝ ꯄꯥꯏꯔꯤꯕ ꯃꯟꯇ꯭ꯔꯤꯗꯨꯒꯤ ꯑꯦꯗꯚꯔꯇꯤꯁꯃꯦꯟꯁꯤ ꯌꯥꯝꯃꯟꯈ꯭ꯔꯦꯕ꯫ ꯃꯗꯨ ꯄꯩꯁꯥꯗꯨ ꯀꯗꯥꯏꯗꯒꯤꯅꯣꯕ? ꯑꯗꯨꯅ ꯉꯁꯥꯏꯒꯤ ꯔꯦꯚꯤꯅ꯭ꯌꯨ ꯑꯃꯗꯤ ꯒꯣꯔꯃꯦꯟꯒꯤ ꯑꯦꯛꯁꯄꯦꯟꯗꯤꯆꯔꯁꯦ, ꯃꯁꯤ ꯑꯩꯈꯣꯏ ꯐꯖꯅ ꯁ꯭ꯇꯗꯤ ꯇꯧꯊꯣꯛꯄ ꯑꯃ ꯆꯪꯉꯦꯕ꯫ ꯐꯖꯅ ꯁ꯭ꯇꯗꯤ ꯇꯧꯊꯣꯛꯄ꯫ ꯀꯗꯥꯏꯗ ꯀꯔꯤ ꯄꯩꯁꯥꯁꯦ ꯀꯗꯥꯏꯗ ꯂꯥꯛꯏ, ꯀꯃꯥꯏꯅ ꯁꯤꯖꯤꯟꯅꯔꯤ, ꯑꯗ ꯃꯅꯤꯄꯨꯔꯒꯨꯝꯕ ꯃꯐꯝꯗ ꯀꯃꯥꯏꯅ ꯇꯧꯗꯅ ꯑꯩꯈꯣꯏ ꯃꯁꯤ ꯏꯀꯣꯅꯣꯃꯥꯏꯁ ꯇꯧꯒꯗꯒꯦ ꯀꯥꯏꯁꯦ, ꯃꯁꯤ ꯐꯖꯅ ꯇꯧꯕ꯫ ꯒꯣꯔꯃꯦꯟꯒꯤ ꯑꯐꯕ ꯊꯕꯛ ꯇꯧꯅꯕꯒꯤ ꯄꯩꯁꯥꯗꯤ ꯂꯩꯇ꯭ꯔꯦ ꯃꯅꯤꯄꯨꯔꯗ꯫ ꯃꯅꯤꯄꯨꯔ ꯒꯣꯔꯃꯦꯟ ꯂꯥꯏꯔꯦ ꯍꯥꯏ꯫ ꯊꯣꯛꯂꯛꯏꯕ ꯑꯦꯗꯚꯔꯇꯤꯁꯃꯦꯟ ꯅꯨꯡꯇꯤꯖꯥꯒꯤ ꯅ꯭ꯌꯨꯁꯄꯦꯄꯔ ꯈꯨꯗꯤꯡꯃꯛꯇ ꯐ꯭ꯔꯟꯠ ꯄꯦꯖꯇ ꯊꯣꯛꯂꯛꯏꯗꯨ ꯒꯣꯔꯃꯦꯟꯒꯤ ꯁꯤꯒꯨꯝꯕ ꯑꯦꯛꯇꯤꯚꯤꯇꯤ ꯑꯃ ꯆꯠꯊꯔꯅꯤ, ꯁꯤ ꯇꯧꯔꯅꯤ, ꯄ꯭ꯔꯖꯥꯒꯤ ꯀꯣꯑꯣꯄꯔꯦꯁꯟ ꯄꯤꯕꯤꯌꯨ ꯍꯥꯏꯕ ꯅꯠꯇꯦꯕ꯫ ꯃꯤ ꯃꯤꯒꯤ ꯑꯦꯗꯚꯔꯇꯤꯁꯃꯦꯟꯅꯦꯕ꯫ ꯁꯔꯀꯥꯔ ꯄꯥꯏꯔꯤꯕ ꯃꯤ ꯃꯤꯗꯨꯒꯤ ꯑꯦꯗꯚꯔꯇꯤꯁꯃꯦꯟꯅꯦꯕ꯫ ꯑꯗꯨꯅ ꯄꯣꯠꯇꯨ ꯌꯦꯡꯕ ꯅꯨꯡꯉꯥꯏꯇꯦ, ꯌꯦꯡꯕ ꯅꯨꯡꯉꯥꯏꯇꯦ꯫ ꯑꯗꯨꯒ ꯊꯥꯎꯒꯤꯁꯤꯁꯨ ꯑꯩ ꯉꯁꯥꯏ ꯍꯥꯏꯖꯔꯤꯁꯤꯅꯤ, ꯏꯟꯗꯤꯌꯥꯒꯤ ꯑꯣꯏꯅ ꯔꯦꯚꯤꯅ꯭ꯌꯨꯒꯤ ꯄꯣꯠꯁꯤ ꯑꯩꯈꯣꯏ ꯐꯖꯅ ꯌꯦꯡꯁꯤꯟꯕ ꯑꯃ, ꯁꯤꯁꯇꯦꯝ ꯑꯃ ꯀ꯭ꯔꯤꯌꯦꯠ ꯇꯧꯕ ꯑꯃ ꯆꯪꯉꯦꯕ꯫ ꯌꯨꯒ ꯊꯥꯎꯒꯗꯒꯤ ꯑꯩꯈꯣꯏ ꯇꯦꯛꯁ ꯈꯣꯝꯒꯠꯂꯒ ꯑꯇꯩ ꯗꯤꯕꯂꯞꯃꯦꯟ ꯐꯥꯏꯅꯥꯟꯁ ꯇꯧꯅꯤ ꯀꯥꯏꯅ ꯁꯨꯝ ꯁꯨꯝ ꯄ꯭ꯔꯖꯥꯁꯤ ꯌꯨ ꯇꯛꯈꯠꯇꯅ ꯊꯛꯄꯤꯌꯨ, ꯑꯩꯈꯣꯏ ꯇꯦꯛꯁ ꯈꯣꯝꯒꯠꯆꯒꯦ, ꯑꯗꯒꯤ ꯊꯕꯛꯁꯨ ꯏꯀꯣꯅꯣꯃꯤꯛ ꯑꯦꯛꯇꯤꯚꯤꯇꯤꯁꯨ ꯃꯌꯥꯝ ꯄꯪꯇꯧ ꯇꯧꯕꯤꯌꯨ, ꯄꯣꯠ ꯆꯩ ꯃꯃꯜ ꯇꯥꯡꯈꯠꯀꯦ ꯇꯥꯡꯈꯠꯂꯨ ꯇꯥꯡꯈꯠꯂꯨ ꯇꯣꯛꯁꯅꯨ, ꯑꯩꯈꯣꯏ ꯊꯥꯎꯒꯤ ꯇꯦꯛꯁꯁꯨ ꯑꯗꯨꯝ ꯍꯦꯟꯒꯠꯍꯟꯒꯦ ꯀꯥꯏꯗꯅ ꯑꯗꯨꯃꯥꯏꯅ ꯆꯠꯊꯕ ꯍꯧꯅꯗꯦꯗ꯫